leibak pothok continuous oina si phawdi pot sidai asom wangmana kanisina ngasi polak makha som kanisi si ꯆꯦꯟꯕꯗ ꯌꯥꯝꯅ ꯑꯄꯟꯕ ꯑꯣꯏꯕ ꯈꯨꯖꯟꯕꯅ ꯃꯅꯨꯡꯁꯦ ꯂꯩꯔꯤꯁꯦ ꯑꯝꯇꯪ ꯃꯈꯥꯗ ꯅꯝꯃꯝꯃꯦ ꯁꯥꯗꯤ ꯌꯥꯝ ꯁꯥꯏ ꯌꯥꯝ ꯀꯟꯅ ꯁꯤꯗꯤ ꯐꯖꯅ ꯆꯦꯜꯂꯤ Ngarang pot sibagi makan isi yamna lure ngarang thobi nai adana sina de ana isi sina pola ko tham si dai khar kum thor imphal plan de adu thawni ꯄꯣꯠꯇꯧꯔꯤꯁꯤ ꯁ꯭ꯋꯥꯏ ꯃꯈꯥꯁꯤꯅ ꯑꯃꯨꯛꯀ ꯍꯦꯟꯅ ꯈꯨꯖꯟꯕꯗꯒꯤ ꯃꯊꯛꯇ ꯑꯃꯨꯛꯀ ꯅꯥꯄꯤ ꯁꯤꯡꯅꯥꯁꯦ ꯌꯥꯝ ꯁꯣꯡꯅ ꯍꯧꯈ꯭ꯔꯦ ꯁ꯭ꯋꯥꯏꯁꯤꯗꯤ ꯅꯥꯄꯤꯁꯤꯡꯁꯦ ꯌꯥꯝ ꯁꯣꯡꯅ ꯍꯧꯈ꯭ꯔꯦ Straight ꯑꯣꯏꯕꯗꯤ ꯋꯥꯠꯂꯤ ꯃꯣꯏꯅ ꯀꯣꯠꯂꯤꯕ ꯃꯑꯣꯡꯁꯦ straight ꯑꯣꯏꯕ
ꯁ꯭ꯋꯥꯏ ꯑꯉꯝꯕ ꯁꯔꯨꯛꯁꯤ ꯂꯧꯊꯣꯛꯄꯤꯗ꯭ꯔꯕ ꯑꯩꯈꯣꯏꯒꯤ ꯑꯍꯟ ꯃꯈꯩꯅ ꯍꯥꯏꯔꯤꯀꯣ ꯂꯧꯊꯣꯛꯇꯕꯅꯁꯨ ꯐꯩ ꯁ꯭ꯋꯥꯏꯒꯤꯗꯤ ꯑꯗꯨꯗꯩ ꯑꯗꯨꯝ ꯀꯣꯠꯄꯅ ꯐꯒꯅꯤ ꯑꯇꯣꯡꯕ ꯁꯔꯨꯛꯁꯤꯅ ꯑꯩꯈꯣꯏꯒꯤ ꯁꯣꯔꯣꯛꯀꯤ ꯃꯄꯥꯡꯒꯜ ꯑꯣꯏꯗꯨꯅ ꯂꯩꯕꯅꯤ ꯍꯥꯏꯕꯗꯨꯅꯤ